ꯖꯤꯂꯥꯁꯤꯒꯤ ꯀꯣꯚꯤꯗ ꯂꯥꯏꯅꯥꯒꯤ ꯐꯤꯕꯝ ꯑꯇꯣꯞꯄꯁꯤꯡꯒ ꯌꯦꯡꯅꯕꯗ ꯆꯥꯡ ꯌꯥꯝꯅ ꯅꯦꯝꯃꯤ ꯍꯥꯏꯅ ꯂꯧꯕ ꯌꯥꯏ꯫ ꯉꯁꯤ ꯐꯥꯎꯕꯗ ꯇꯣꯇꯦꯜ ꯀꯦꯁ 314, ꯅꯥꯗꯨꯅ ꯂꯩꯔꯤꯕꯅ 140, ꯐꯈꯤꯕꯅ 172, ꯑꯗꯨꯒ ꯁꯤꯈꯤꯕꯅ ꯃꯤꯑꯣꯏ ꯑꯅꯤꯅꯤ꯫ ꯂꯥꯏꯅꯥ ꯑꯁꯤꯒꯤ ꯃꯇꯥꯡꯗ ꯇꯣꯉꯥꯟ ꯇꯣꯉꯥꯟꯕ ꯁꯪꯁꯊꯥꯟꯁꯤꯡꯅ ꯂꯧꯔꯤꯕ ꯊꯧꯗꯥꯡ ꯌꯥꯝꯅ ꯆꯥꯎꯏ꯫ ꯕꯤꯁꯅꯨꯄꯨꯔꯒꯤ COVID-19 Relief Committee, Indian Red Cross Society, IRCS, Bishnupur District Branch ꯄꯟꯕ ꯌꯥꯏ꯫ ꯔꯥꯁꯇ꯭ꯔꯤꯌꯥ ꯁ꯭ꯋꯌꯝ ꯁꯦꯋꯛ ꯁꯪꯘꯁꯨ ꯂꯩꯕꯥꯛꯁꯤꯒꯤ ꯃꯤꯌꯥꯝꯒꯤ ꯌꯥꯏꯐꯅꯕ ꯈꯟꯕ ꯁꯪꯁꯊꯥꯟ ꯑꯃ ꯑꯣꯏꯅ ꯊꯧꯗꯥꯡ ꯂꯧꯔꯤ꯫ ꯆꯠꯂꯤꯕ ꯊꯥꯁꯤ ꯇꯔꯄꯟ, ꯅꯦꯇꯥ ꯏꯔꯥꯕꯣꯠ ꯑꯃꯗꯤ ꯔꯥꯁꯇ꯭ꯔꯤꯌꯥ ꯄꯣꯁꯟ ꯃꯥꯍꯒꯤ ꯊꯥꯅꯤ꯫ ꯏꯄꯥ ꯏꯄꯨꯁꯤꯡꯒꯤ ꯊꯋꯥꯏꯅ ꯄꯦꯟꯕꯤꯅꯕ ꯂꯥꯏꯔꯝꯂꯦꯟꯗ ꯂꯩꯈ꯭ꯔꯕ ꯑꯗꯨꯒꯨꯝꯕ ꯏꯄꯥ ꯏꯄꯨꯁꯤꯡ ꯑꯗꯨꯕꯨ ꯃꯤꯔꯝꯂꯦꯟꯗ ꯂꯩꯔꯤꯕ ꯃꯆꯥ ꯃꯁꯨ ꯑꯩꯈꯣꯏꯅ ꯉꯝꯖꯕ ꯍꯩꯀꯠ ꯂꯩꯀꯠ ꯇꯝꯗꯨꯅ ꯑꯗꯨꯒꯨꯝꯕ ꯂꯥꯏꯔꯝꯂꯦꯟꯗ ꯂꯩꯈ꯭ꯔꯕꯁꯤꯡ ꯑꯗꯨꯕꯨ ꯏꯀꯥꯏ ꯈꯨꯝꯅꯕ, ꯇꯧꯕꯤꯃꯜ ꯈꯪꯕ, ꯅꯨꯡꯁꯤꯕ ꯎꯠꯄ ꯑꯗꯨꯒꯨꯝꯕ ꯅꯨꯡꯁꯤꯕ ꯊꯥꯅꯤ꯫ ꯅꯦꯇꯥ ꯏꯔꯥꯕꯣꯠꯀꯤ ꯑꯣꯏꯅꯁꯨ ꯑꯗꯨꯒꯨꯝꯕ ꯅꯦꯇꯥ ꯑꯁꯤꯅ ꯃꯤꯌꯥꯝꯒꯤꯗꯃꯛ ꯀꯠꯊꯣꯛꯇꯨꯅ ꯃꯁꯥꯒꯤ ꯄꯨꯟꯁꯤ ꯐꯥꯎꯕ ꯃꯤꯔꯣꯠ ꯑꯣꯏꯗꯨꯅ ꯂꯦꯟꯈꯤꯕ ꯃꯤꯁꯛꯁꯤꯒꯤ ꯁ꯭ꯔꯗꯥꯟꯖꯂꯤ ꯀꯠꯆꯕ ꯉꯝꯕꯁꯦ ꯂꯥꯏꯕꯛ ꯐꯕꯅꯤ꯫ ꯑꯗꯨꯒ ꯊꯥ ꯑꯁꯤ ꯔꯥꯁꯇ꯭ꯔꯤꯌꯥ ꯄꯣꯁꯟ ꯃꯥꯍ ꯍꯥꯏꯅ ꯄꯤꯛꯂꯤꯕ ꯑꯉꯥꯡꯁꯤꯡꯅ ꯃꯥꯜꯅ꯭ꯌꯨꯇ꯭ꯔꯤꯁꯟꯒꯤ ꯐꯤꯕꯝ ꯀꯥꯏꯔꯛꯂꯕꯁꯤꯡ ꯑꯗꯨ ꯌꯦꯡꯁꯤꯟꯗꯨꯅ ꯃꯆꯤ ꯑꯣꯏꯕ ꯆꯤꯟꯖꯥꯛꯀꯤ ꯃꯇꯥꯡꯗ ꯃꯃꯥ ꯑꯣꯏꯕꯤꯁꯤꯡꯗ ꯚꯥꯞ ꯇꯥꯍꯟꯅꯕ ꯁꯤꯟꯕ ꯑꯗꯨꯒꯨꯝꯕ ꯁꯔꯀꯥꯔꯒꯤ ꯈꯣꯡꯊꯥꯡꯅꯤ꯫ ꯏꯁꯝ ꯁꯝꯅ ꯍꯦꯜꯗꯤ ꯏꯟꯗꯤꯌꯥꯒꯤ ꯄꯥꯟꯗꯝꯒꯤ ꯁꯔꯨꯛ ꯑꯃꯅꯤ ꯍꯥꯏꯕ ꯐꯥꯎ ꯌꯥꯏ꯫ ꯄ꯭ꯔꯥꯏꯝ ꯃꯤꯅꯤꯁꯇꯔ ꯑꯣꯐꯤꯁꯅ ꯀꯩꯕꯨꯜꯒꯤ ꯏꯃꯥ ꯏꯕꯦꯟꯁꯤꯡꯅ ꯁꯥꯖꯕ ꯁꯥꯟꯅꯄꯣꯠ, ꯂꯥꯏꯙꯤꯅꯆꯤꯡꯕ ꯄꯣꯠꯂꯝꯁꯤꯡ ꯑꯗꯨ ꯈꯪꯕꯤꯔꯛꯂꯦ꯫ ꯃꯁꯤ ꯍꯧꯈꯤꯕ ꯁꯉꯥꯏ ꯐꯦꯁꯇꯤꯚꯦꯜꯁꯤꯡꯗ ꯏꯃꯥꯁꯤꯡꯁꯤꯅ ꯐꯦꯁꯇꯤꯚꯦꯜꯒꯤ ꯁꯔꯨꯛ ꯑꯣꯏꯅ ꯁ꯭ꯇꯣꯜꯁꯤꯡ ꯍꯥꯡꯗꯣꯛꯇꯨꯅ ꯃꯤꯌꯥꯝꯒꯤ ꯁꯦꯕꯥ ꯇꯧꯈꯤꯕꯗꯨꯅꯅꯤ꯫ ꯀꯦꯟꯗ꯭ꯔ ꯁꯔꯀꯥꯔꯅ ꯂꯣꯛꯗꯥꯎꯟ ꯃꯅꯨꯡꯗ ꯏꯃꯥꯁꯤꯡ ꯑꯁꯤꯅ ꯂꯦꯜꯂꯝꯒꯗꯕ ꯄꯨꯟꯁꯤ ꯃꯔꯦꯜꯁꯤꯡ ꯑꯗꯨ ꯌꯦꯡꯂꯒ ꯑꯃꯗꯤ ꯃꯦꯛ ꯏꯟ ꯏꯟꯗꯤꯌꯥꯒꯤ ꯄꯥꯟꯗꯝꯗꯨ ꯐꯪꯅꯕ ꯍꯣꯠꯅꯕ ꯐꯤꯕꯝ ꯑꯁꯤ ꯃꯁꯥꯅ ꯃꯔꯣꯝꯗꯣꯝ ꯌꯧꯖꯔꯛꯈꯤꯕꯅꯤ꯫ ꯆꯍꯤꯗ ꯂꯩꯄꯥꯛꯁꯤꯅ ꯂꯨꯄꯥ ꯀ꯭ꯔꯣꯔ 400 ꯔꯣꯝ ꯑꯉꯥꯡꯁꯤꯡꯒꯤ ꯁꯥꯟꯅꯄꯣꯠ ꯂꯩꯕꯗ ꯃꯤꯔꯝꯗ ꯆꯥꯗꯤꯡ ꯇꯧꯏ ꯍꯥꯏꯔꯤ꯫ ꯃꯁꯤ ꯍꯟꯊꯅꯕ ꯍꯣꯠꯅꯕꯗ ꯀꯩꯕꯨꯜꯒꯤ ꯏꯃꯥꯁꯤꯡꯒꯤ ꯃꯤꯡ ꯂꯩꯄꯥꯛꯁꯤꯗ ꯌꯥꯎꯔꯛꯄꯗ ꯍꯔꯥꯎꯕ ꯐꯥꯎꯏ꯫ MSME, Micro Small Medium Enterprises Ministry ꯑꯁꯤꯒꯤ ꯃꯈꯥꯗ KVIC, KVIB ꯃꯅꯤꯄꯨꯔꯒꯤ ꯈꯨꯠꯊꯥꯡꯗ ꯍꯧꯖꯤꯛ ꯂꯨꯄꯥ ꯀ꯭ꯔꯣꯔ 5 ꯁꯦꯡꯁꯟ ꯇꯧꯗꯨꯅ ꯂꯩꯔꯦ꯫ ꯏꯃꯥꯁꯤꯡꯒꯤ ꯁꯦꯟꯃꯤꯠꯂꯣꯟ ꯅꯥꯀꯣꯏꯅꯅ ꯅꯠꯇ꯭ꯔꯒ ꯍꯛꯊꯦꯡꯅꯅ ꯂꯩꯄꯥꯛꯁꯤꯒꯤ ꯁꯦꯟꯃꯤꯠꯂꯣꯟꯗ ꯃꯇꯦꯡ ꯄꯥꯡꯕꯒ ꯂꯣꯏꯅꯅ ꯃꯦꯛ ꯏꯟ ꯏꯟꯗꯤꯌꯥꯒꯤ ꯄꯥꯟꯗꯝ ꯐꯪꯅꯕꯒꯤ ꯍꯣꯠꯅꯕ ꯃꯊꯧ ꯇꯥꯏ꯫ ꯃꯁꯤꯗ ꯂꯣꯀꯦꯜ MLA T ꯔꯣꯕꯤꯟꯗ꯭ꯔꯣꯒꯤ ꯊꯧꯗꯥꯡ ꯌꯥꯝꯅ ꯆꯥꯎꯔꯤ꯫ ꯈꯨꯡꯒꯪꯁꯤꯅ ꯚꯥꯔꯠꯇ ꯑꯆꯧꯕ ꯂꯝꯒꯟ ꯑꯃ ꯐꯪꯅꯕ ꯄꯥꯟꯗꯝ ꯇꯧꯔꯁꯤ꯫ ꯃꯁꯤꯒꯤ ꯃꯇꯥꯡꯗ KVICꯒꯤ ꯆꯤꯌꯔꯃꯦꯟ L ꯔꯥꯙꯥꯀꯤꯁꯣꯔ MLAꯅ ꯍꯥꯏꯔꯤ꯫ ꯕꯤꯁꯅꯨꯄꯨꯔ ꯗꯤꯁꯇ꯭ꯔꯤꯛꯀꯤ ꯀꯩꯕꯨꯜ ꯁꯥꯒ꯭ꯔꯝ ꯍꯥꯏꯕ ꯂꯝ ꯑꯁꯤꯗ ꯍꯧꯖꯤꯛ ꯍꯧꯖꯤꯛ ꯚꯥꯔꯠꯀꯤ ꯄ꯭ꯔꯥꯏꯝ ꯃꯤꯅꯤꯁꯇꯔꯒꯤ ꯁ꯭ꯀꯤꯝ ꯑꯥꯠꯃ ꯅꯤꯔꯚꯔ ꯚꯥꯔꯠ ꯄꯦꯀꯦꯖ ꯍꯥꯏꯅ ꯈꯪꯅꯔꯤꯕ ꯁ꯭ꯀꯤꯝ ꯑꯁꯤꯒꯤ ꯃꯈꯥꯗ 20,000 ꯀ꯭ꯔꯣꯔ ꯄꯦꯀꯦꯖ ꯂꯥꯎꯊꯣꯛꯈ꯭ꯔꯦ꯫ ꯂꯥꯎꯊꯣꯛꯂꯤꯕ ꯄꯦꯀꯦꯖ ꯑꯁꯤꯒꯤ ꯃꯔꯛꯇꯒꯤ ꯀꯩꯕꯨꯜ ꯁꯥꯒ꯭ꯔꯝ ꯍꯥꯏꯔꯤꯕ ꯂꯝ ꯑꯁꯤꯗ ꯑꯩꯈꯣꯏ ꯂꯥꯏꯕꯛ ꯐꯕꯅꯤ, ꯇꯣꯏ ꯑꯃꯁꯨꯡ ꯗꯣꯜ, ꯑꯉꯥꯡꯁꯤꯡꯒꯤ ꯃꯔꯨꯑꯣꯏꯅ ꯁꯤꯒꯨꯝꯕ ꯃꯈꯜꯒꯤ ꯁꯥꯟꯅꯄꯣꯠꯁꯤꯡ ꯑꯁꯤ ꯑꯩꯈꯣꯏ ꯁꯥꯅꯅꯕꯒꯤꯗꯃꯛ KVIC, KVIB ꯍꯥꯏꯔꯤꯕ ꯕꯣꯔꯗ ꯑꯁꯤꯗ ꯚꯥꯔꯠꯀꯤ ꯄ꯭ꯔꯥꯏꯝ ꯃꯤꯅꯤꯁꯇꯔꯅ ꯑꯆꯧꯕ ꯁꯦꯟꯐꯝ ꯑꯃ ꯄꯤꯔꯛꯂꯒ ꯁ꯭ꯀꯤꯜ ꯂꯩꯔꯕ ꯑꯥꯔꯇꯤꯁꯥꯟꯁꯤꯡ, ꯑꯗꯨꯒꯨꯝꯕ ꯕꯤꯁꯅꯨꯄꯨꯔ ꯗꯤꯁꯇ꯭ꯔꯤꯛꯇ ꯂꯩꯕ, ꯑꯗꯨꯒ ꯊꯥꯡꯒ ꯀꯦꯟꯗ꯭ꯔꯗ ꯂꯩꯕ ꯀꯩꯕꯨꯜ ꯁꯥꯒ꯭ꯔꯝ ꯍꯥꯏꯕ ꯃꯐꯝ ꯑꯁꯤꯗ ꯄꯦꯀꯦꯖ ꯑꯃ ꯄꯤꯔꯛꯂꯦ꯫ ꯍꯥꯏꯔꯤꯕ ꯄꯦꯀꯦꯖ ꯑꯁꯤꯒꯤꯗꯃꯛ ꯑꯩꯈꯣꯏꯒꯤ KVIC, KVIB ꯑꯅꯤ ꯖꯣꯏꯟ ꯆꯠꯂꯒ ꯗꯥꯏꯔꯦꯛꯇꯔ ꯌꯥꯎꯅ ꯂꯝꯗꯝ ꯑꯗꯨꯒꯤ ꯑꯥꯔꯇꯤꯁꯥꯟ 500 ꯃꯈꯣꯏꯒꯤ ꯁꯤꯟꯐꯝ ꯑꯩꯈꯣꯏ ꯑꯀꯛꯅꯕ ꯂꯩꯇꯅ ꯆꯍꯤ ꯀꯌꯥ ꯁꯤꯟꯐꯝ ꯑꯁꯤ ꯄꯤꯅꯅꯕꯒꯤꯗꯃꯛ ꯍꯥꯏꯔꯤꯕ ꯁ꯭ꯀꯤꯝ ꯑꯁꯤ ꯂꯧꯈꯠꯄꯤꯔꯛꯄꯅꯤ꯫ ꯁꯦꯟꯃꯤꯠꯂꯣꯟ ꯐꯒꯠꯅꯕꯒꯤ ꯃꯇꯥꯡꯗ Bamboo Shoot Processing and Preservationꯒꯤ industry ꯑꯃ ꯕꯤꯁꯅꯨꯄꯨꯔꯗ ꯂꯅꯥꯏ ꯁꯪꯁꯊꯥꯟ ꯑꯃꯅ ꯂꯤꯡꯈꯠꯂꯤ꯫ MP RK Ranjan ꯑꯃꯗꯤ MLA K ꯒꯣꯕꯤꯟꯗꯥꯁꯅꯆꯤꯡꯕꯅ ꯁ꯭ꯇꯦꯠ ꯑꯁꯤꯅ ꯁꯣꯠꯊꯅ ꯂꯩꯒꯗꯕ ꯅꯠꯇꯦ, ꯃꯁꯥꯒꯤ ꯃꯇꯤꯛ ꯆꯥꯕ ꯔꯤꯁꯣꯔꯁ ꯂꯩꯖꯩ, ꯑꯩꯈꯣꯏ ꯍꯣꯠꯅꯕ ꯑꯃꯗꯤ ꯗꯔꯀꯥꯔ ꯑꯣꯏꯔꯤ ꯍꯥꯏꯈꯤ꯫ ꯍꯧꯈꯤꯕ ꯑꯥꯒꯁ 15ꯒꯤ ꯅꯨꯡꯊꯤꯜ ꯄꯣꯔꯣꯝꯇ ꯅꯨꯄꯥ ꯃꯆꯥ ꯑꯃ ꯍꯥꯠꯂꯕ ꯃꯇꯨꯡꯗ ꯃꯥꯜꯂꯤ ꯍꯥꯏꯅꯩ꯫ ꯊꯧꯔꯤ ꯌꯥꯜꯂꯒ ꯁꯤꯔꯝꯂꯦ꯫ ꯊꯧꯗꯣꯛ ꯑꯁꯤ ꯅꯤꯡꯊꯧꯈꯣꯡ ꯋꯥꯔꯗ ꯅꯝꯕꯔ 1ꯒꯤ ꯄ꯭ꯔꯣꯖꯦꯛ ꯀꯦꯅꯦꯜꯒꯤ ꯑꯁꯣꯡꯕ ꯃꯣꯡꯁꯣꯡ ꯑꯃꯗ ꯊꯦꯡꯅꯔꯛꯄꯅꯤ꯫ JAC ꯁꯦꯝꯂꯦ, ꯃꯤꯍꯥꯠꯄ ꯄꯨꯊꯣꯛꯎ ꯍꯥꯏꯔꯦ꯫ ꯃꯁꯤ ꯗ꯭ꯔꯒ ꯅꯤꯁꯥꯒ ꯃꯔꯤ ꯂꯩꯅꯒꯅꯤ ꯍꯥꯏꯅ ꯃꯤꯌꯥꯝꯅ ꯊꯥꯖꯅꯩ꯫ ꯃꯤꯍꯥꯠꯄ ꯄꯨꯊꯣꯛꯄꯒꯤ ꯃꯍꯨꯠ JACꯒꯤ ꯃꯤꯑꯣꯏ ꯑꯃ ꯐꯥꯖꯤꯟꯈ꯭ꯔꯦ ꯍꯥꯏ꯫ ꯑꯁꯤꯒꯨꯝꯕ ꯊꯧꯗꯣꯛꯁꯤꯡ ꯑꯁꯦ ꯂꯝꯗꯝꯁꯤꯗ ꯍꯟꯖꯤꯟ ꯍꯟꯖꯤꯟ ꯍꯧꯈꯤꯕ ꯃꯇꯝꯁꯤꯡꯗ ꯊꯣꯛꯈ꯭ꯔꯕꯅꯤꯁꯨ ꯍꯥꯏꯔꯤ꯫ ꯑꯁꯤꯒꯨꯝꯕ ꯊꯧꯗꯣꯛ ꯑꯁꯦ ꯃꯇꯨꯡꯗ ꯊꯣꯛꯇꯅꯕ JACꯒꯤ ꯃꯥꯏꯀꯩꯗꯒꯤ ꯆꯤꯊꯤꯁꯤꯗ ꯐꯣꯡꯗꯣꯔꯛꯂꯤ ꯑꯃꯗꯤ ꯑꯆꯧꯕ ꯗ꯭ꯔꯒꯀ ꯃꯔꯤ ꯂꯩꯅꯕ ꯃꯤꯑꯣꯏꯁꯤꯡ ꯂꯩꯔꯕ꯭ꯔꯥ ꯆꯤꯡꯅꯔꯤ ꯍꯥꯏꯔꯤ꯫ ꯅꯨꯃꯤꯠꯁꯤ ꯚꯥꯔꯠ ꯁꯔꯀꯥꯔꯒꯤ ꯅꯁꯥ ꯃꯨꯛꯇ ꯚꯥꯔꯠ ꯕꯤꯁꯅꯨꯄꯨꯔ ꯃꯤꯅꯤ ꯁꯦꯀ꯭ꯔꯦꯇꯔꯤꯌꯦꯠ ꯀꯟꯐꯔꯦꯟꯁ ꯍꯣꯜꯗ MLA L ꯔꯥꯙꯥꯀꯤꯁꯣꯔꯅ ꯂꯣꯟꯆ ꯇꯧꯔꯤꯕ ꯅꯨꯃꯤꯠꯇꯨꯃꯛꯇꯗꯅꯤ꯫